ꯇꯥꯕꯤꯔꯤꯕ ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯃꯣꯟꯁꯨꯝ ꯍꯥꯏꯕ ꯋꯥꯔꯤ ꯑꯃꯈꯛ ꯄꯨꯗꯨꯅ ꯂꯥꯛꯆꯔꯤ꯫ ꯇꯥꯕꯤꯔꯤꯕꯁꯤꯡꯅ ꯂꯥꯏꯛ ꯁꯤꯌꯔ ꯑꯃꯗꯤ ꯁꯕꯁꯀ꯭ꯔꯥꯏꯕ ꯇꯧꯕꯤꯗꯨꯅ ꯆꯦꯅꯦꯜꯁꯤꯕꯨ ꯁꯄꯣꯔꯠ ꯇꯧꯕꯤꯔꯝꯃꯨ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯇꯝ ꯑꯃꯗ ꯕꯤꯔ ꯀꯧꯕ ꯅꯤꯄꯥ ꯑꯃꯒ ꯃꯪꯒꯜ ꯀꯧꯕ ꯅꯤꯄꯥ ꯑꯃꯒ ꯃꯈꯣꯏ ꯑꯅꯤ ꯑꯉꯥꯡ ꯑꯣꯏꯔꯤꯉꯩꯗꯒꯤ ꯍꯧꯃꯤꯟ ꯀꯥꯟꯃꯤꯟꯅꯔꯛꯇꯨꯅ ꯄꯥꯈꯪ ꯐꯥꯔꯛꯄ ꯃꯇꯝꯅꯤ꯫ ꯅꯣꯡꯃ ꯁꯥꯗꯨ ꯂꯝꯕꯣꯏꯕ ꯑꯃ ꯃꯈꯣꯏꯅ ꯊꯦꯡꯅꯔꯝꯃꯤ꯫ ꯃꯈꯣꯏꯕꯨ ꯎꯕꯗ ꯂꯝꯕꯣꯏꯕꯅ ꯍꯥꯏꯔꯛꯈꯤ, "ꯏꯕꯨꯡꯉꯣ, ꯅꯈꯣꯏ ꯑꯅꯤꯕꯨ ꯀꯗꯥꯏꯗꯒꯤꯅꯣ? ꯅꯃꯤꯡꯅ ꯀꯔꯤ ꯀꯔꯤ ꯀꯧꯕꯒꯦ? ꯅꯨꯡꯁꯥꯁꯤ ꯌꯥꯝꯅ ꯁꯥꯈ꯭ꯔꯦ, ꯆꯠꯄꯗ ꯋꯥꯔꯦ꯫ ꯎꯈꯣꯡ ꯑꯁꯤꯗ ꯉꯥꯏꯍꯥꯛꯇꯪ ꯄꯣꯊꯥꯈꯤꯁꯤꯗꯅ." ꯂꯝꯕꯣꯏꯕꯒꯤ ꯅꯥꯛꯇ ꯆꯪꯗꯨꯅ ꯎꯔꯨꯝ ꯑꯗꯨꯗ ꯃꯈꯣꯏ ꯑꯍꯨꯝ ꯐꯝꯃꯤꯟꯅꯔꯦ꯫ ꯂꯝꯕꯣꯏꯕꯅ ꯍꯥꯏꯔꯛꯈꯤ, "ꯅꯈꯣꯏ ꯑꯅꯤꯕꯨ ꯌꯨꯝ ꯄꯥꯜꯂꯕ꯭ꯔꯥ? ꯅꯃꯤꯡꯗꯤ ꯀꯔꯤ ꯀꯔꯤ ꯀꯧꯕꯒꯦ? ꯑꯩꯍꯥꯛꯁꯨ ꯅꯈꯣꯏꯒꯨꯝꯅ ꯅꯍꯥ ꯑꯣꯏꯔꯤꯉꯩꯗꯗꯤ ꯑꯋꯥꯕ ꯈꯪꯂꯝꯗꯦ, ꯑꯗꯨꯕꯨ ꯍꯧꯖꯤꯛꯇꯤ ꯑꯍꯟ ꯑꯣꯏꯔꯛꯇꯨꯅ ꯊꯕꯛ ꯑꯃꯠꯇ ꯏꯅꯤꯡ ꯊꯨꯡꯅ ꯄꯥꯡꯊꯣꯛꯆꯕ ꯉꯝꯂꯛꯇ꯭ꯔꯦ꯫ ꯑꯗꯨꯅ ꯅꯍꯥ ꯑꯣꯏꯔꯤꯉꯩꯗ ꯑꯍꯟꯁꯤꯡꯒꯤ ꯃꯅꯥꯛꯇ ꯐꯝꯗꯨꯅ ꯃꯈꯣꯏꯗꯒꯤ ꯃꯈꯣꯏꯅ ꯊꯦꯡꯅꯔꯛꯄ ꯋꯥꯔꯤ ꯀꯌꯥꯃꯔꯨꯝ ꯇꯥꯁꯤꯜꯍꯧꯒꯗꯕꯅꯤ꯫ ꯃꯗꯨꯅ ꯄꯨꯟꯁꯤꯒꯤ ꯂꯧꯁꯤꯡ ꯍꯥꯏꯕꯗꯨ ꯑꯣꯏꯒꯗꯧꯔꯤꯕꯅꯤ." ꯋꯥꯍꯩꯗꯨ ꯇꯥꯔꯒ ꯃꯈꯣꯏ ꯑꯅꯤꯅ ꯍꯥꯏꯖꯔꯛꯈꯤ, "ꯕꯥꯕꯥ, ꯌꯨꯝ ꯄꯥꯟꯕ ꯇꯥꯔꯕꯗꯤ ꯀꯔꯝꯕ ꯅꯨꯄꯤ ꯈꯟꯗꯨꯅ ꯂꯧꯒꯗꯒꯦ? ꯑꯩꯈꯣꯏ ꯑꯅꯤꯃꯛ ꯌꯨꯝ ꯄꯥꯟꯖꯗ꯭ꯔꯤ꯫ ꯑꯩꯈꯣꯏꯅ ꯈꯪꯖꯅꯕ ꯑꯃꯗꯤ ꯑꯐꯕ ꯈꯟꯖꯅꯕ ꯇꯥꯛꯄꯤꯔꯝꯃꯨ." ꯃꯈꯣꯏ ꯑꯅꯤꯒꯤ ꯋꯥꯗꯨ ꯇꯥꯔꯒ ꯂꯝꯕꯣꯏꯕꯅ ꯍꯥꯏꯔꯛꯈꯤ, "ꯆꯨꯝꯃꯤ, ꯏꯆꯥ ꯑꯅꯤꯅ ꯍꯪꯂꯤꯕ ꯋꯥꯐꯝ ꯑꯗꯨ ꯄꯨꯟꯁꯤꯒꯤ ꯈ꯭ꯋꯥꯏꯗꯒꯤ ꯂꯨꯕ ꯋꯥꯐꯝꯅꯤ꯫ ꯃꯤꯑꯣꯏꯕꯅ ꯈ꯭ꯋꯥꯏꯗꯒꯤ ꯍꯦꯟꯅ ꯆꯦꯛꯁꯤꯟꯅ ꯂꯧꯒꯗꯕ ꯑꯃꯗꯤ ꯂꯨꯅ ꯂꯨꯝꯅ ꯌꯦꯡꯍꯧꯒꯗꯕ ꯃꯇꯥꯡꯅꯤ꯫ ꯌꯨꯝ ꯄꯥꯟꯕ ꯍꯥꯏꯕꯁꯤ ꯄꯨꯟꯁꯤꯒꯤ ꯑꯣꯏꯕ ꯑꯐꯕ ꯃꯔꯨꯞ ꯊꯤꯕꯅꯤ, ꯄꯨꯝꯅꯃꯛꯇꯒꯤ ꯍꯦꯟꯅ ꯂꯨꯕ ꯄꯨꯡꯐꯝꯅꯤ꯫ ꯅꯤꯄꯥ ꯑꯣꯏꯔꯕꯁꯨ ꯅꯨꯄꯤꯕꯨ ꯑꯣꯏꯔꯕꯁꯨ ꯄꯨꯟꯁꯤꯒꯤ ꯑꯣꯏꯒꯗꯕ ꯃꯔꯨꯞꯄꯨ ꯈꯟꯕ ꯍꯩꯍꯧꯗ꯭ꯔꯕꯗꯤ ꯄꯨꯟꯁꯤꯁꯤꯡꯗꯨ ꯀꯥꯟꯅꯗꯕ ꯄꯨꯟꯁꯤ ꯑꯣꯏꯗꯨꯅ ꯃꯤꯔꯛ ꯇꯤꯟꯕꯗ ꯏꯀꯥꯏ ꯅꯨꯡꯁꯤ ꯌꯥꯅꯗꯨꯅ ꯃꯁꯤ ꯃꯔꯨꯝꯗꯒꯤ ꯍꯦꯟꯗꯣꯛꯅꯤꯡꯂꯣꯏꯗꯧꯔꯤꯕꯅꯤ꯫ ꯑꯗꯨꯒ ꯑꯐꯕ ꯃꯔꯨꯞ ꯐꯪꯂꯕꯗꯤ ꯄꯨꯟꯁꯤ ꯑꯗꯨ ꯂꯩꯖꯕ ꯈꯔꯅ ꯄꯦꯟꯊꯣꯛꯅꯗꯨꯅ ꯄꯨꯛꯅꯤꯡ ꯅꯨꯡꯉꯥꯏꯅ ꯏꯪꯅ ꯄꯥꯟꯃꯤꯟꯅꯒꯗꯧꯔꯤꯕꯅꯤ." ꯋꯥꯍꯩꯁꯤꯡꯗꯨ ꯇꯥꯔꯒ ꯕꯤꯔꯅ ꯍꯥꯏꯖꯔꯛꯈꯤ, "ꯕꯥꯕꯥ, ꯑꯗꯨ ꯑꯣꯏꯔꯕꯗꯤ ꯀꯔꯝꯕ ꯅꯨꯄꯤꯕꯨ ꯃꯔꯨꯞ ꯑꯣꯏꯅ ꯈꯟꯒꯗꯧꯔꯤꯕꯅꯣ?" ꯂꯝꯕꯣꯏꯕꯅ ꯍꯥꯏꯔꯛꯏ, "ꯏꯕꯨꯡꯉꯣ, ꯁꯦ ꯇꯥꯔꯣ. ꯅꯪꯅ ꯀꯨꯞꯊꯅ ꯍꯪꯂꯕꯅꯤꯅ ꯂꯥꯏ ꯒꯨꯔꯨ ꯑꯍꯟ ꯑꯣꯏꯕꯁꯤꯡꯅ ꯇꯥꯛꯄꯤꯔꯝꯕ ꯅꯨꯄꯤ ꯃꯁꯛ ꯐꯖꯕ ꯂꯧꯔꯨꯒꯅꯨ, ꯍꯤꯡꯒꯣꯜ ꯆꯥꯎꯅ ꯀꯣꯏꯔꯨꯒꯅꯨ ꯇꯥꯛꯄꯤꯔꯝꯃꯤ꯫ ꯃꯁꯤ ꯑꯥꯔꯊ ꯈꯪꯅ ꯅꯈꯣꯏꯅ ꯌꯨꯝ ꯄꯥꯜꯂꯨ꯫ ꯉꯁꯤꯗꯤ ꯊꯦꯡꯂꯦ, ꯍꯌꯦꯡ ꯑꯌꯨꯛ ꯑꯃꯨꯛ ꯊꯦꯡꯅꯔꯁꯤ" ꯍꯥꯏꯔꯝꯂꯒ ꯂꯝꯕꯣꯏꯕꯗꯨ ꯆꯠꯈ꯭ꯔꯦ꯫ ꯃꯈꯣꯏ ꯑꯅꯤꯁꯨ ꯃꯌꯨꯝ ꯃꯌꯨꯝꯗ ꯍꯟꯅꯈꯤ꯫ ꯕꯤꯔꯅ ꯃꯌꯨꯝꯗ ꯂꯝꯕꯣꯏꯕꯅ ꯍꯥꯏꯔꯝꯕ ꯃꯁꯛ ꯐꯖꯕ ꯅꯨꯄꯤ ꯂꯧꯔꯨꯒꯅꯨ, ꯍꯤꯡꯒꯣꯜ ꯆꯥꯎꯅ ꯀꯣꯏꯔꯨꯒꯅꯨ ꯍꯥꯏꯔꯤꯕ ꯋꯥꯐꯝ ꯑꯁꯤ ꯀꯔꯤ ꯃꯔꯝꯒꯤꯅꯣ? ꯐꯖꯕ ꯅꯨꯄꯤ ꯈꯨꯗꯤꯡꯃꯛꯄꯨ ꯐꯠꯇꯕ ꯊꯣꯛꯀꯅꯤ ꯍꯥꯏꯗꯨꯅ ꯀꯅꯥꯃꯠꯇꯅ ꯂꯧꯕꯤꯗ꯭ꯔꯕꯗꯤ ꯃꯈꯣꯏꯗꯤ ꯀꯔꯝ ꯇꯧꯒꯗꯧꯔꯤꯕꯅꯣ? ꯍꯤꯡꯒꯣꯜ ꯆꯥꯎꯅ ꯀꯣꯏꯔꯨꯒꯅꯨ ꯍꯥꯏꯔꯤꯕ ꯋꯥꯐꯝ ꯑꯗꯨꯕꯨꯗꯤ ꯍꯤꯡꯒꯣꯜꯗꯨ ꯆꯥꯎꯅ ꯀꯣꯏꯔꯕꯗꯤ ꯁꯝꯕꯜ ꯅꯤꯡꯊꯤꯅ ꯈꯥꯕ ꯉꯝꯗꯕꯗꯒꯤ ꯑꯍꯣꯕ ꯂꯩꯗꯨꯅ ꯁꯥ ꯁꯟ ꯆꯪꯒꯅꯤ ꯍꯥꯏꯕ ꯇꯥꯏ꯫ ꯑꯗꯨꯒ ꯊꯥꯔꯤꯕ ꯄꯣꯠꯁꯤꯡꯗꯨ ꯁꯦꯟꯅꯕꯤꯕ ꯋꯥꯠꯄꯗꯒꯤ ꯐꯍꯟꯕ ꯉꯝꯂꯣꯏ ꯍꯥꯏꯔꯝꯕ ꯑꯣꯏꯔꯝꯕꯁꯨ ꯌꯥꯏ꯫ ꯃꯁꯛ ꯐꯖꯕꯤ ꯅꯨꯄꯤ ꯂꯧꯔꯨꯒꯅꯨ ꯍꯥꯏꯔꯤꯕꯁꯤꯗꯤ ꯃꯔꯝ ꯆꯥꯗꯦ꯫ ꯑꯗꯨꯕꯨ ꯀꯔꯤꯒꯨꯝꯕ ꯃꯔꯣꯟ ꯑꯃꯗꯤ ꯂꯩꯔꯝꯕ ꯇꯥꯏ ꯈꯟꯈꯤ꯫ ꯃꯍꯥꯛꯅ ꯑꯗꯨ ꯑꯣꯏꯔꯕꯗꯤ ꯑꯩꯍꯥꯛ ꯕꯥꯕꯥ ꯂꯝꯕꯣꯏꯕꯒꯤ ꯋꯥꯁꯤ ꯆꯥꯡ ꯌꯦꯡꯂꯒꯦ ꯈꯟꯈꯤ꯫ ꯕꯤꯔ ꯍꯥꯏꯔꯤꯕ ꯅꯤꯄꯥ ꯑꯁꯤ ꯃꯃꯥ ꯃꯄꯥꯅ ꯃꯥꯒꯤꯗꯃꯛ ꯌꯥꯝꯅ ꯅꯤꯡꯊꯤꯅ ꯂꯧ ꯏꯪꯈꯣꯜ ꯃꯔꯟ ꯃꯊꯨꯝ ꯅꯤꯡꯊꯤꯅ ꯊꯝꯕꯤꯔꯝꯃꯤ꯫ ꯃꯍꯥꯛ ꯃꯊꯟꯇ ꯂꯩ, ꯃꯥꯒꯤ ꯀꯔꯤꯁꯨ ꯋꯥꯠꯇꯦ꯫ ꯃꯁꯛ ꯃꯇꯧꯁꯨ ꯐꯖꯩ, ꯃꯔꯟ ꯃꯊꯨꯝꯁꯨ ꯑꯗꯨꯝ ꯂꯩ꯫ ꯅꯣꯡꯃ ꯃꯥꯒꯤ ꯃꯔꯨꯞ ꯃꯪꯒꯜꯒꯤ ꯃꯐꯝꯗ ꯑꯁꯨꯝꯅ ꯍꯥꯏꯔꯛꯈꯤ, "ꯏꯇꯥꯎ, ꯑꯩꯍꯥꯛ ꯕꯥꯕꯥ ꯂꯝꯕꯣꯏꯕꯅ ꯍꯥꯏꯔꯝꯕ ꯋꯥꯐꯝ ꯑꯗꯨ ꯆꯨꯝꯃꯤ ꯂꯥꯜꯂꯤ ꯍꯥꯏꯕ ꯆꯥꯡ ꯌꯦꯡꯒꯦ ꯈꯜꯂꯦ꯫ ꯑꯗꯨꯅ ꯅꯨꯄꯤ ꯃꯁꯛ ꯌꯥꯝꯅ ꯐꯖꯕꯤ ꯑꯃꯇꯪ ꯑꯩꯈꯣꯏ ꯑꯅꯤ ꯆꯪꯗꯨꯅ ꯊꯤꯕ ꯇꯥꯏ꯫ ꯃꯍꯥꯛꯄꯨ ꯊꯦꯡꯅꯔꯕꯗꯤ ꯃꯥꯒꯤ ꯃꯅꯤꯡ ꯊꯨꯡꯅꯕ ꯍꯣꯠꯅꯔꯒ ꯐꯖꯕꯤꯗꯨꯕꯨ ꯑꯩꯒꯤ ꯅꯨꯄꯤ ꯑꯣꯏꯗꯨꯅ ꯀꯔꯝ ꯇꯧꯕꯒꯦ ꯍꯥꯏꯕꯗꯨ ꯆꯥꯡ ꯌꯦꯡꯁꯤ" ꯍꯥꯏꯔꯛꯈꯤ꯫ ꯃꯥꯒꯤ ꯃꯔꯨꯞ ꯃꯪꯒꯜꯅ ꯍꯥꯏꯔꯛꯏ, "ꯏꯇꯥꯎ, ꯑꯩꯗꯤ ꯈꯔꯁꯨ ꯅꯪꯉꯤ, ꯑꯗꯨꯒ ꯕꯥꯕꯥꯖꯤꯅ ꯍꯥꯏꯕꯤꯔꯝꯕ ꯋꯥꯍꯩꯗꯨ ꯉꯁꯤ ꯐꯥꯎꯕ ꯀꯥꯎꯗꯦ꯫ ꯂꯥꯏꯔꯕ ꯑꯩꯒꯤꯗꯤ ꯑꯩꯒ ꯆꯥꯟꯅꯒꯗꯕ, ꯑꯩꯕꯨ ꯅꯨꯡꯁꯤꯕꯤꯕ ꯑꯃ ꯌꯦꯡꯖꯒꯦ." ꯃꯗꯨꯗ ꯕꯤꯔꯅ
ꯐꯔꯦ ꯏꯇꯥꯎ, ꯑꯩꯈꯣꯏ ꯑꯅꯤ ꯍꯧꯖꯤꯛ ꯌꯨꯝ ꯄꯥꯟꯕ ꯃꯇꯝ ꯆꯥꯔꯛꯂꯦ, ꯑꯗꯨꯅ ꯑꯄꯥꯝꯕ ꯅꯨꯄꯤ ꯌꯦꯡꯂꯁꯤ ꯍꯥꯏꯅꯗꯨꯅ ꯈꯨꯡꯒꯪ ꯈꯨꯡꯒꯪ ꯆꯠꯇꯨꯅ ꯑꯄꯥꯝꯕ ꯅꯨꯄꯤ ꯈꯟꯕ ꯍꯧꯔꯛꯂꯦ꯫ ꯅꯣꯡꯃꯗꯤ ꯃꯈꯣꯏ ꯑꯅꯤꯅ ꯈꯨꯡꯒꯪ ꯑꯃꯗ ꯂꯩꯁꯥꯕꯤ ꯑꯅꯤꯈꯛ ꯏꯔꯨꯖꯗꯨꯅ ꯂꯩꯕ ꯊꯦꯡꯅꯈꯤ꯫ ꯑꯃꯅ ꯉꯧꯔꯣꯛ ꯉꯧꯏ, ꯃꯍꯥꯛꯀꯤ ꯃꯁꯛ ꯃꯇꯧꯁꯨ ꯃꯉꯣꯟꯗꯒꯤ ꯍꯦꯟꯅ ꯐꯖꯕ ꯅꯤꯡꯊꯤꯖꯕ ꯑꯃꯠꯇ ꯃꯈꯣꯏꯅ ꯊꯦꯡꯅꯗ꯭ꯔꯤ꯫ ꯃꯁꯝꯁꯨ ꯐꯕꯗ ꯅꯤꯡꯗꯨ ꯌꯧꯅ ꯁꯥꯡꯏ꯫ ꯃꯥꯒꯤ ꯐꯖꯕ ꯁꯕꯥꯟ ꯃꯨꯔꯇꯤ ꯔꯥꯁꯤ ꯒꯨꯟ ꯄꯨꯝꯅꯃꯛꯄꯨ ꯎꯔꯒ ꯕꯤꯔꯅ ꯍꯥꯏꯔꯛꯈꯤ, ꯏꯇꯥꯎ, ꯅꯨꯄꯤ ꯑꯁꯤꯗꯤ ꯑꯣꯟꯊꯣꯛꯅ ꯅꯤꯡꯊꯤꯖꯈ꯭ꯔꯦꯗ, ꯃꯥꯃꯨꯛ ꯐꯖꯕ ꯑꯩꯗꯤ ꯑꯃꯨꯛꯇ ꯎꯖꯗ꯭ꯔꯤ, ꯃꯥꯕꯨ ꯃꯇꯧ ꯀꯔꯝꯅ ꯑꯩꯒꯤ ꯅꯨꯄꯤ ꯑꯣꯏꯍꯟꯒꯗꯒꯦ ꯍꯥꯏꯔꯛꯈꯤ꯫ ꯃꯪꯒꯜꯅ ꯏꯇꯥꯎꯅꯕꯨ ꯄꯥꯝꯕꯤꯔꯕꯗꯤ ꯂꯥꯏꯕꯛ ꯌꯦꯡꯂꯁꯤ ꯈꯟꯅꯗꯨꯅ ꯂꯩꯈꯤ꯫ ꯅꯨꯄꯤ ꯑꯗꯨꯒ ꯂꯩꯃꯤꯟꯅꯔꯤꯕ ꯂꯩꯁꯥꯕꯤꯗꯨꯁꯨ ꯃꯒꯨꯟ ꯑꯗꯨꯃꯛ ꯂꯩ, ꯃꯍꯥꯛꯅ ꯀꯨꯆꯨ ꯑꯗꯨ ꯀꯨꯂꯩ ꯀꯨꯆꯨ ꯍꯥꯏꯕꯗꯨꯅꯤ꯫ ꯂꯩꯁꯥꯕꯤ ꯑꯅꯤꯗꯨꯅ ꯏꯔꯨꯖꯔꯤꯕ ꯈꯔ ꯃꯅꯥꯛꯇ ꯃꯪꯒꯜꯅ ꯆꯪꯂꯛꯇꯨꯅ ꯂꯦꯞꯂꯔꯦ, ꯑꯗꯨꯒ ꯍꯥꯏꯔꯛꯈꯤ, ꯏꯕꯦꯝꯃ ꯑꯅꯤꯕꯨ ꯀꯔꯤꯒꯨꯝꯕ ꯑꯃꯠꯇ ꯍꯪꯖꯒꯦꯕ? ꯂꯩꯁꯥꯕꯤꯁꯤꯡ ꯑꯗꯨꯅ ꯍꯪꯖꯔꯛꯈꯤ, ꯀꯔꯤ ꯇꯥꯛꯄꯤꯒꯗꯕꯅꯣ ꯇꯥꯃꯣ? ꯋꯥꯔꯧꯕꯤꯕꯗꯤ ꯌꯥꯗꯦꯀꯣ, ꯅꯨꯡꯁꯤꯃꯟꯈ꯭ꯔꯗꯨꯅ ꯍꯥꯏꯖꯕꯅꯤ, ꯏꯕꯦꯝꯃ ꯑꯅꯤꯒꯤ ꯃꯤꯡ ꯀꯔꯤ ꯀꯔꯤ ꯀꯧꯕꯤꯕꯒꯦ? ꯑꯩꯒꯤ ꯅꯨꯡꯁꯤꯖꯈ꯭ꯔꯕ ꯏꯇꯥꯎ ꯑꯃꯒ ꯑꯩꯈꯣꯏ ꯑꯅꯤ ꯑꯩꯈꯣꯏꯅ ꯄꯥꯝꯖꯕ ꯅꯨꯄꯤ ꯊꯤꯔꯨꯁꯤ ꯍꯥꯏꯗꯨꯅ ꯈꯨꯡꯒꯪ ꯃꯊꯪ ꯃꯊꯪ ꯂꯥꯛꯆꯕꯗ ꯂꯥꯏꯖ ꯏꯔꯣꯅꯨꯡꯗ ꯈꯔꯥꯒꯤ ꯃꯇꯣꯟꯗ ꯇꯥꯔꯤꯕ ꯅꯨꯄꯤ ꯑꯅꯤꯁꯤꯕꯨ ꯎꯖꯔꯨꯕꯗ ꯑꯩꯒꯤ ꯅꯨꯡꯁꯤꯖꯈ꯭ꯔꯕ ꯃꯔꯨꯞ ꯑꯁꯤꯗꯤ ꯑꯄꯥꯝꯕꯒꯤ ꯂꯥꯡꯗ ꯇꯨꯗꯨꯅ ꯋꯥꯟꯊꯗꯨꯅ ꯂꯩꯈ꯭ꯔꯦ꯫ ꯃꯍꯥꯛꯄꯨ ꯏꯕꯦꯝꯃꯁꯤꯡꯅ ꯏꯁꯤꯡ ꯈꯨꯖꯣꯛ ꯄꯨꯈꯠꯄꯤꯗꯨꯅ ꯃꯥꯒꯤ ꯂꯋꯥꯏꯗ ꯈꯤꯛꯄꯤꯗꯨꯅ ꯃꯔꯨꯞꯀꯤ ꯃꯄꯨꯟꯁꯤ ꯑꯃꯨꯛꯇ ꯀꯟꯕꯤꯌꯨ, ꯃꯍꯥꯛꯇꯤ ꯌꯥꯝꯅ ꯏꯀꯥꯏ ꯊꯤꯒꯟꯕꯅ ꯍꯥꯏꯖꯕ ꯉꯝꯗꯗꯨꯅ ꯁꯤꯕ ꯇꯥꯔꯦ ꯈꯟꯖꯗꯨꯅ ꯑꯩꯅ ꯏꯕꯦꯝꯃꯁꯤꯡꯒꯤ ꯃꯐꯝꯗ ꯍꯥꯏꯖꯕꯅꯤ꯫ ꯅꯥꯕꯨꯡꯕꯨ ꯋꯥꯔꯧꯕꯤꯒꯅꯨ꯫ ꯃꯗꯨꯗ ꯐꯖꯕꯤ ꯑꯗꯨꯒꯤ ꯃꯃꯥꯟꯅꯕꯤꯗꯨꯅ ꯍꯥꯏꯔꯛꯏ, ꯇꯥꯃꯣ, ꯑꯩꯈꯣꯏ ꯑꯅꯤꯒꯤ ꯃꯔꯛꯇ ꯀꯅꯥꯅ ꯏꯁꯤꯡ ꯈꯤꯛꯂꯒ ꯐꯒꯗꯒꯦ? ꯃꯪꯒꯜ ꯃꯈꯨꯠ ꯈꯨꯗꯣꯝꯕꯤ ꯊꯤꯜꯂꯗꯨꯅ, ꯇꯨ ꯑꯥꯗ ꯏꯁꯤꯡꯗ ꯂꯩꯔꯤꯕ ꯑꯁꯤꯅ ꯏꯁꯤꯡ ꯈꯨꯖꯣꯛ ꯑꯃꯇꯪ ꯈꯤꯛꯄꯤꯔꯕꯗꯤ ꯑꯩꯒꯤ ꯏꯇꯥꯎꯒꯤ ꯊꯋꯥꯏꯗꯤ ꯀꯟꯕ ꯉꯝꯒꯗ꯭ꯔꯥ ꯈꯟꯖꯩ꯫ ꯃꯥꯅ ꯊꯤꯜꯂꯤꯕ ꯏꯁꯤꯡꯗ ꯇꯥꯔꯤꯕ ꯃꯤ ꯑꯗꯨꯗꯤ ꯐꯖꯕꯤ ꯑꯗꯨꯒꯤ ꯑꯣꯏꯔꯦ꯫ ꯃꯈꯣꯏꯅ ꯃꯥꯅ ꯊꯤꯜꯂꯤꯕꯗꯨ ꯌꯦꯡꯉꯨꯕꯗꯗꯤ ꯐꯖꯕꯤ ꯃꯇꯝꯂꯩ ꯀꯧꯕꯤ ꯅꯨꯄꯤ ꯑꯁꯤꯒꯤ ꯃꯃꯤ ꯏꯁꯤꯡꯗ ꯇꯥꯔꯤꯕꯗꯨ ꯑꯣꯏꯔꯝꯂꯦ꯫ ꯃꯗꯨ ꯎꯔꯒ ꯅꯨꯄꯤ ꯑꯗꯨꯅ ꯍꯩꯃꯥ ꯍꯥꯏꯔꯒ, ꯇꯥꯗꯥ, ꯑꯩꯅ ꯂꯥꯏꯖ ꯏꯁꯤꯡ ꯈꯤꯛꯄꯗ ꯇꯥꯗꯒꯤ ꯃꯔꯨꯞꯀꯤ ꯃꯊ꯭ꯋꯥꯏ ꯍꯤꯡꯒꯗꯕ ꯑꯣꯏꯔꯕꯗꯤ ꯅꯆꯟ ꯈꯤꯛꯆꯒꯦ ꯍꯥꯏꯔꯒ ꯂꯩꯔꯤꯕ ꯄꯥꯇ꯭ꯔ ꯑꯗꯨꯅ ꯏꯁꯤꯡꯗꯨ ꯁꯣꯛꯂꯒ ꯕꯤꯔꯒꯤ ꯃꯅꯥꯛꯇ ꯆꯠꯈꯤ꯫ ꯃꯇꯝ ꯑꯗꯨꯗ ꯃꯪꯒꯜꯅ ꯍꯥꯏꯔꯛꯏ, ꯏꯕꯦꯝꯃ, ꯏꯪ ꯇꯞꯄꯤ, ꯅꯍꯥꯛꯀꯤ ꯅꯐꯝꯗ ꯑꯩꯒꯤꯁꯨ ꯑꯄꯥꯝꯕ ꯑꯃꯠꯇ ꯍꯥꯏꯖꯒꯦꯕ꯫ ꯇꯥꯛꯄꯤꯌꯨ ꯏꯕꯨꯡ, ꯀꯔꯤ ꯇꯥꯛꯄꯤꯒꯗꯕꯅꯣ? ꯃꯗꯨ ꯇꯥꯔꯒ ꯃꯪꯒꯜꯅ, ꯏꯕꯦꯝꯃ, ꯑꯩꯍꯥꯛꯁꯨ ꯏꯇꯥꯎꯒꯨꯝꯅ ꯅꯥꯔꯤꯕ ꯂꯩꯅꯥ ꯑꯁꯤꯒ ꯆꯞ ꯃꯥꯟꯅꯅ ꯅꯥꯔꯤꯕꯅꯤ꯫ ꯏꯕꯦꯝꯃꯅ ꯅꯕꯨꯡꯕꯨ ꯅꯨꯡꯁꯤꯕꯤꯔꯕꯗꯤ ꯑꯩꯒꯤ ꯊꯋꯥꯏ ꯑꯁꯤꯁꯨ ꯏꯆꯟꯅ ꯈꯔ ꯀꯟꯕꯤꯌꯨ, ꯀꯨꯏꯊꯈ꯭ꯔꯕꯗꯤ ꯂꯩꯅꯥ ꯐꯠꯇꯕ ꯑꯣꯏꯔꯛꯀꯅꯤ ꯍꯥꯏꯈꯤ꯫ ꯇꯥꯃꯣ, ꯀꯔꯤ ꯂꯩꯅꯥꯅꯣ? ꯅꯆꯟꯅ ꯀꯟꯕ ꯉꯝꯒꯗꯕ ꯑꯣꯏꯔꯕꯗꯤ ꯇꯥꯛꯄꯤꯌꯨ, ꯀꯔꯤ ꯎꯄꯥꯏ ꯇꯧꯖꯔꯒ ꯏꯕꯨꯡꯒꯤ ꯑꯅꯥꯕ ꯐꯒꯗꯒꯦ? ꯌꯦꯡꯕꯤꯌꯨꯗꯣ ꯏꯕꯦꯝꯃ, ꯑꯥꯗ ꯂꯥꯏꯖ ꯏꯔꯣꯅꯨꯡꯗ ꯂꯩꯔꯤꯕ ꯅꯨꯄꯤ ꯑꯁꯤꯅ ꯅꯕꯨꯡꯒꯤ ꯊꯋꯥꯏ ꯍꯛꯆꯥꯡ ꯄꯨꯝꯅꯃꯛ ꯆꯤꯡꯁꯤꯟꯈꯤꯗꯨꯅ ꯃꯅꯥꯛꯇꯒꯤ ꯍꯦꯟꯗꯣꯛꯅꯤꯡꯈꯤꯗ꯭ꯔꯦ꯫ ꯃꯍꯥꯛ ꯑꯁꯤꯕꯨ ꯅꯕꯨꯡ ꯑꯩꯒꯤꯗꯃꯛ ꯈꯔ ꯌꯥꯅꯕ ꯏꯆꯟꯅ ꯁꯦꯝꯕꯤꯌꯨꯕ꯫ ꯏꯆꯟꯒꯤ ꯑꯋꯥꯕ ꯄꯨꯟꯁꯤ ꯆꯨꯞꯄꯒꯤ ꯑꯣꯏꯅ ꯀꯥꯎꯖꯔꯣꯏ, ꯃꯗꯨ ꯅꯠꯇ꯭ꯔꯕꯗꯤ ꯑꯩꯒꯤ ꯊꯋꯥꯏ ꯑꯁꯤ ꯂꯥꯏꯅ ꯂꯧꯕꯒꯨꯝ ꯄꯨꯟꯁꯤ ꯂꯣꯏꯈ꯭ꯔꯒꯅꯤ ꯍꯥꯏꯖꯔꯛꯈꯤ꯫ ꯃꯗꯨꯗ ꯊꯔꯣ ꯀꯧꯕꯤ ꯂꯩꯁꯥꯕꯤ ꯑꯗꯨꯅ ꯂꯥꯏꯖ ꯏꯃꯥꯏꯗ ꯇꯥꯔꯤꯕ ꯃꯍꯥꯛꯀꯤ ꯃꯃꯤ ꯑꯗꯨ ꯎꯔꯨꯔꯒ ꯍꯩꯃꯥ ꯍꯥꯏꯔꯛꯈꯤ꯫ ꯍꯥꯏꯐꯦꯠ ꯏꯀꯥꯏꯕꯒꯨꯝ ꯂꯨꯛꯊꯖꯔꯒ, ꯇꯥꯃꯣ, ꯃꯁꯤꯕꯨ ꯉꯁꯤ ꯈꯛꯇꯒꯤ ꯍꯤꯡꯅꯕ ꯍꯥꯏꯕꯤꯔꯤꯕ꯭ꯔꯥ, ꯅꯠꯇ꯭ꯔꯒ ꯄꯨꯟꯁꯤ ꯑꯁꯤꯃꯒꯤꯔꯥ ꯍꯪꯖꯔꯛꯈꯤ꯫ ꯃꯪꯒꯜꯅ ꯈꯨꯝꯖꯔꯛꯈꯤ, ꯃꯍꯥꯛꯀꯤ ꯃꯁꯛ ꯃꯇꯧ ꯅꯨꯡꯁꯤꯖꯕ ꯎꯕꯗ ꯂꯩꯐꯝ ꯈꯪꯖꯗ꯭ꯔꯕ ꯑꯩꯅ ꯀꯔꯤꯒꯤ ꯉꯁꯤ ꯅꯣꯡꯃꯒꯤ ꯍꯥꯏꯒꯗꯧꯔꯤꯕꯅꯣ? ꯄꯨꯟꯁꯤ ꯑꯁꯤꯅ ꯂꯩꯔꯤꯕ ꯃꯈꯩ ꯄꯥꯈꯪꯒꯤ ꯏꯃꯤꯒꯨꯝ ꯂꯣꯏꯅꯗꯨꯅ ꯑꯩꯕꯨ ꯂꯝꯖꯤꯡꯕꯤꯌꯨ, ꯑꯋꯥ ꯅꯨꯡꯉꯥꯏ ꯈꯨꯗꯤꯡꯃꯛꯇ ꯁꯔꯨꯛ ꯌꯥꯃꯤꯟꯅꯗꯨꯅ ꯄꯨꯟꯁꯤ ꯆꯨꯞꯄꯒꯤ ꯑꯣꯏꯍꯟꯕꯤꯌꯨ ꯍꯥꯏꯖꯔꯛꯈꯤ꯫ ꯃꯗꯨ ꯇꯥꯔꯒ ꯊꯔꯣ ꯀꯧꯕꯤ ꯂꯩꯁꯥꯕꯤ ꯑꯗꯨꯅ ꯃꯪꯒꯜꯕꯨ ꯃꯨꯟꯅ ꯌꯦꯡꯖꯔꯒ ꯑꯄꯥꯝ ꯅꯨꯡꯁꯤꯕꯒꯤ ꯃꯑꯣꯡꯗ ꯌꯥꯅꯤꯡꯕ ꯃꯇꯧ ꯎꯠꯈꯤ꯫ ꯑꯁꯣꯝꯗꯅ ꯂꯩꯔꯥꯏꯊꯛꯇ ꯍꯤꯞꯇꯨꯅ ꯂꯩꯔꯤꯕ ꯕꯤꯔꯕꯨ ꯃꯇꯝ ꯂꯩꯅ ꯆꯪꯁꯤꯜꯂꯛꯇꯨꯅ ꯃꯥꯅ ꯄꯥꯏꯔꯤꯕ ꯄꯥꯇ꯭ꯔ ꯑꯗꯨꯗ ꯌꯥꯎꯔꯤꯕ ꯏꯁꯤꯡ ꯑꯗꯨꯅ
वा लाउना फारो फारो हाइदुना चाइसिल्ली बीरा फुक हौगलबदा बीरगी मियोय मितौ फजबा सकफम निंगथीबदु उरुरगा मतम लै sak लेपतुना येंगजरगा माना तौरुरीबदु इकाइबा पोक्सरखी बीरना हाइजरखी अनाबा येंगबाबु अदुमने येंगबीरबदी अनाबदु थुना कृपा फंगबा ताई अइहाक इबेमगी इसिंगना चाइथबीबदा अनाबसी लयोंग अमदा अमु होंख्रे मदुदा मतम लैदु इकाई इकाइना करम्बा लयोंग अमुक नाबिख्रबगे हंगजरखी इबेमना हाइबिख्रीबा इसिंगदु तलहनबा यारोइदौरी अदुना इबेमना आइबु कनबिनिंगलबदी हौजिमक आइगे लोइनना चटमिनदुना इनाक्ता लेंगदना लैबिदुना अनाबा हौरकलगा इसिंग चाइबिरबदी हिंगबा ngamgani नत्रबदी नबुंगी अनाबसी फबा ngamgadaba मानद्रे हाइरखी वाइदु तारगा मतम लैना हाइजरखी अंगकपा लैना हाइबदुनी करम तौगनी मिगी मचा सीबा तारबदी दोसपु हौबा तारे आइखोइसु फीसिंगसी होंदोकजरुखीगे ngaibiramu हाइजरखी बीरन हाइरखी इताव ngasi asi mafam asida laktuna naramdrabadi layengbinaba mi thibada waramganida nupi ani adusu ita aikhoi ani su ngasi turen khara asida irujaramdrabadi bonchi chupagi layeng janaba anaba phanglam loida hairakhi makoi mari walauna nokminakhi nupi ani du phi hongdok sarukige hairam laga mayumda chatkhiduna afaba phiron set induna makoi ani gi manakta lakle makoi chalasi haina duna lakminare makoi punamak makoi makoi giga yamna nungsi sanana leiminaduna yum panba horakhi adubu bira hairi bani pa sinadi lamboi bana hai khibo wafamdu matam punamak tan ningsingduna kari oirakadage haiba wakal amadi adumak mapuningda ningsingduna laikhi mangal hairi bani pa sidi magi nupi tharobu yamna nungsijana luna sana tawbiduna laiminakhi tharo hairi bi nupi asina sumagi mapuroiba mangalbu ison mangni ipuroibana punamakdagi athoibani nupi aikhoidi ipuroibana aroiba isoni mahaki apamba punamak pungaktuna sassabana nupi oibi aigidi athoiba dharmani ipuroibana mapuningda khajik singna khibada isor haibadu phangde hainai khanjaduna matam punamakta mapuroibagi waraudana basassabi nupi amani makoi anidi matam punamakta mapuning singdu yamna penajana panminakhi bira amasung matam laisu birana mapuningda lamboibana phajaba nupi lauruganu hairamba wafamdu mapuningda khanuna laijarabasu matam laibu luna sana tawbiduna mahangna haiba pamba punamak thunganaba honaduna laiminakhi asumna lairakpana nongma bira sina thabak chatpada lamboibadu nahan makoina thengnakhiba mafam aduda amuk thengnare lamboibadu urumda pothaduna leirammi mahakpu ubada berana manakta sangsinduna khurumlaga haijarakhi bababu kadaida lengbigadoribano lamboibana hairakhi ibungo ipadi mafam mafam khudingda koina satpani ware haiduna potharibani berana haijarakhi babana nanai hakpu sakhangbiribra sai kharagi mamangda mafam asida nanai aigi marup amaga aikhoi aniga babaga phaminaduna nanai aikhoi anida yamna mamal leiraba pauktak ama takpirami nanai ainadi madugi artha khangba ngamjadabana thabak oina pangthoktuna yengjarage khanduna nupi masak phajaba laurunu ingol chauna koirunu hairambadu sang tawjage khanjaduna nupi masak phajabi ama khanduna laujare ingol su chauna koijare adubu nanaina khanjabada ingol chauna koiba haibasidi ingol lu chauna koirabadi sambal du section khaba ngamdrabadi amadi ingol du phajana sena bidrabadi thariba mai marong singdu mapung phana phanba ngamdaduna mai charoi haiba natra amana sambal phajana thingdrabadi sa sansangduna amangba oigani haiba natra baba aina lamba phangba wakal kharadang baba ge nafam da hangat saribani amana nupi masak phajaba laurugunu hairiba asigi arthadi nanai
ꯂꯥꯝꯕ ꯐꯪꯖꯗꯕꯗꯒꯤ ꯊꯕꯛ ꯑꯣꯏꯅ ꯇꯧꯔꯒ ꯕꯥꯕꯥꯅ ꯇꯥꯛꯄꯤꯔꯝꯕꯗꯨ ꯈꯪꯂꯒꯦ ꯍꯥꯏꯗꯨꯅ ꯅꯅꯥꯏ ꯑꯩꯍꯥꯛꯅ ꯅꯨꯄꯤ ꯃꯁꯛ ꯐꯖꯕꯤ ꯑꯃ ꯈꯟꯗꯨꯅ ꯊꯤꯖꯔꯦ꯫ ꯃꯅꯨꯡꯒꯤ ꯑꯥꯔꯊ ꯑꯗꯨꯃꯇꯪ ꯅꯅꯥꯏꯗ ꯇꯥꯛꯄꯤꯔꯝꯂꯕꯗꯤ ꯅꯅꯥꯏ ꯑꯩꯒꯤ ꯄꯨꯛꯅꯤꯡꯗ ꯆꯤꯡꯅꯖꯗꯨꯅ ꯂꯩꯖꯔꯤꯕ ꯋꯥꯈꯜꯁꯤ ꯈꯔꯗꯤ ꯃꯌꯦꯡ ꯇꯥꯖꯒꯅꯤ ꯈꯟꯖꯩ꯫ ꯑꯗꯨꯅ ꯕꯥꯕꯥꯅ ꯃꯔꯝ ꯑꯁꯤꯒꯤ ꯃꯇꯥꯡꯗ ꯅꯅꯥꯏꯕꯨ ꯚꯥꯞ ꯇꯥꯖꯅꯕ ꯈꯔꯗꯪ ꯇꯥꯛꯄꯤꯔꯝꯃꯨ ꯍꯥꯏꯖꯔꯒ ꯕꯤꯔ ꯂꯝꯕꯣꯏꯕꯗ ꯈꯨꯔꯨꯝꯖꯔꯛꯈꯤ꯫ ꯂꯝꯕꯣꯏꯕꯅ ꯕꯤꯔꯒꯤ ꯋꯥꯗꯨ ꯇꯥꯔꯒ ꯍꯥꯏꯔꯛꯈꯤ, "ꯏꯕꯨꯡꯉꯣ, ꯅꯍꯥꯛꯇꯤ ꯏꯄꯥꯅ ꯍꯥꯏꯔꯝꯕ ꯋꯥꯐꯝ ꯑꯗꯨꯒꯤꯗꯃꯛ ꯅꯍꯥꯛ ꯌꯥꯝꯅ ꯋꯥꯔ ꯃꯥꯜꯂꯦ꯫ ꯐꯔꯦ, ꯏꯄꯥꯅ ꯑꯈꯪꯕ ꯈꯔꯗꯪ ꯅꯐꯝꯗ ꯂꯤꯔꯒꯦ, ꯇꯥꯔꯣ꯫ ꯊꯣꯏꯅ ꯆꯤꯡꯅꯕ ꯇꯧꯔꯒꯅꯨ꯫ ꯅꯨꯄꯤ ꯍꯥꯏꯕꯁꯤꯒꯤ ꯃꯔꯝꯗ ꯈꯔꯗꯪ ꯇꯥꯛꯀꯦ꯫ ꯑꯩꯅ ꯍꯥꯏꯔꯤꯕꯁꯤ ꯂꯩꯔꯤꯕ ꯅꯨꯄꯤ ꯄꯨꯝꯅꯃꯛꯄꯨ ꯅꯠꯇꯦꯀꯣ꯫ ꯃꯨꯟꯅ ꯇꯥꯔꯣ꯫ ꯅꯨꯄꯤ ꯍꯥꯏꯕꯁꯤ ꯒꯨꯔꯨꯁꯤꯡꯅ ꯇꯥꯛꯄꯤꯔꯝꯕꯗ ꯃꯈꯜ 5 ꯊꯣꯛꯅ ꯈꯥꯏꯗꯣꯛꯏ꯫ ꯃꯈꯜꯁꯤꯡ ꯑꯗꯨꯒꯤ ꯃꯅꯨꯡꯗ ꯅꯨꯄꯤ ꯏꯃꯥ ꯍꯥꯏꯕ ꯑꯃ ꯌꯥꯎꯔꯤ꯫ ꯑꯗꯨꯒꯨꯝꯕ ꯅꯨꯄꯤ ꯑꯗꯨꯕꯨ ꯐꯪꯖꯗꯨꯅ ꯅꯤꯄꯥ ꯑꯣꯏꯕꯁꯤꯡꯅ ꯃꯥꯒꯤ ꯃꯥꯒꯤ ꯚꯖ ꯑꯣꯏꯖꯕ ꯐꯪꯖꯔꯕꯗꯤ ꯃꯔꯥꯏꯕꯛ ꯐꯕ ꯅꯤꯄꯥ ꯍꯥꯏꯕꯗꯨ ꯑꯣꯏꯒꯗꯧꯔꯤꯕꯅꯤ꯫ ꯑꯗꯨꯒ ꯆꯔꯣꯏ ꯅꯨꯄꯤ, ꯆꯔꯣꯏ ꯀ꯭ꯋꯥꯛ ꯍꯥꯏꯕ ꯅꯨꯄꯤꯁꯤꯡ ꯑꯁꯤꯒꯤ ꯀꯥꯡꯂꯨꯞꯇ ꯊꯣꯛꯂꯨꯔꯕꯗꯤ ꯏꯃꯨꯡꯗꯨ ꯅꯥꯀꯣꯡ ꯈꯔ ꯁꯥꯒꯅꯤ꯫ ꯅꯨꯄꯤ ꯃꯤꯅꯥꯏ ꯍꯥꯏꯕꯁꯤꯁꯨ ꯑꯐꯕ ꯅꯨꯄꯤꯒꯤ ꯃꯅꯨꯡ ꯆꯜꯂꯤ꯫ ꯃꯁꯥꯒꯤꯗꯤ ꯃꯈꯣꯏꯁꯤ ꯃꯥꯒꯤ ꯁꯔꯨꯛ ꯀꯌꯥ ꯊꯨꯡꯒꯟꯗꯦ꯫ ꯏꯃꯨꯡ ꯃꯅꯨꯡꯒꯤ ꯁꯦꯕꯥꯗ ꯃꯄꯨꯟꯁꯤ ꯂꯦꯟꯖꯕꯤꯅꯤ꯫ ꯑꯗꯨꯒ ꯅꯨꯄꯤ ꯕꯦꯁꯥ ꯍꯥꯏꯕꯁꯤꯒꯤ ꯖꯥꯠ ꯀꯥꯡꯂꯨꯞ ꯑꯁꯤꯗꯤ ꯙꯔꯃ ꯀꯔꯃ ꯀꯔꯤꯅꯣ ꯍꯥꯏꯕ ꯈꯪꯗꯦ꯫ ꯃꯥꯅ ꯇꯧꯔꯤꯕ ꯑꯗꯨꯅ ꯑꯐꯕꯅꯤ ꯐꯠꯇꯕꯅꯤ ꯈꯟꯖꯕ ꯉꯝꯖꯗꯦ꯫ ꯃꯤꯅ ꯍꯥꯏꯕ ꯊꯣꯏꯅ ꯅꯆꯨꯡꯗꯦ꯫ ꯇꯧꯁꯤꯟꯅꯕꯅ ꯃꯈꯣꯏꯒꯤ ꯃꯊꯧꯅꯤ꯫ ꯏꯀꯥꯏꯒꯤ ꯊꯣꯏꯅ ꯂꯩꯔꯣꯏ꯫ ꯃꯤꯌꯥꯝꯒ ꯂꯣꯏꯅꯕ, ꯅꯤꯄꯥꯁꯤꯡꯒ ꯇꯣꯠꯅꯕ, ꯋꯥꯔꯦꯝ ꯉꯥꯡꯕ ꯄꯨꯝꯅꯃꯛꯁꯤ ꯃꯈꯣꯏꯒꯤ ꯁꯥꯖꯠꯅꯤ꯫ ꯄꯨꯝꯅꯃꯛꯁꯤ ꯂꯣꯏꯅꯃꯛ ꯅꯐꯝꯗ ꯇꯝꯕꯗꯤ ꯃꯇꯝ ꯌꯥꯝꯅ ꯆꯪꯂꯒꯅꯤ꯫ ꯑꯗꯨꯅ ꯁꯝꯂꯞꯅ ꯈꯔꯗꯪ ꯅꯪꯒꯤ ꯅꯐꯝꯗ ꯍꯥꯏꯔꯕꯅꯤ꯫ ꯅꯪꯅ ꯈꯪꯂꯤꯕ ꯅꯨꯄꯤ ꯐꯖꯕ ꯂꯧꯔꯨꯒꯅꯨ ꯍꯥꯏꯕꯒꯤ ꯃꯔꯝꯗꯨ ꯈꯔꯗꯪ ꯍꯥꯏꯔꯒꯦ꯫ ꯅꯨꯄꯤ ꯍꯥꯏꯕꯁꯤ ꯈ꯭ꯋꯥꯏꯗꯒꯤ ꯑꯊꯣꯏꯕꯤꯅꯤ꯫ ꯁꯪꯁꯥꯔꯗ ꯂꯩꯔꯤꯕ ꯖꯤꯕ ꯄꯨꯝꯅꯃꯛ ꯃꯃꯥ ꯍꯥꯏꯕꯁꯤꯗꯒꯤ ꯄꯣꯛꯂꯛꯂꯤꯕꯅꯤ꯫ ꯃꯃꯥ ꯍꯥꯏꯕꯁꯤ ꯂꯩꯔꯝꯗ꯭ꯔꯕꯗꯤ ꯖꯤꯕ ꯍꯥꯏꯕ ꯑꯆꯠ ꯆꯠꯇ ꯂꯦꯡꯂꯤ ꯄꯥꯜꯂꯤꯕ ꯄꯨꯝꯅꯃꯛ ꯑꯃꯠꯇ ꯂꯩꯔꯝꯂꯣꯏ꯫ ꯑꯗꯨꯅ ꯃꯃꯥ ꯅꯠꯇ꯭ꯔꯒ ꯏꯃꯥ ꯍꯥꯏꯕꯁꯤ ꯄꯨꯝꯅꯃꯛꯇꯒꯤ ꯑꯊꯣꯏꯕꯤꯅꯤ ꯍꯥꯏꯔꯤꯕꯅꯤ꯫ ꯑꯗꯨꯕꯨ ꯑꯩꯅ ꯍꯥꯏꯈ꯭ꯔꯤꯕ ꯅꯨꯄꯤ ꯃꯈꯜꯁꯤꯡ ꯑꯗꯨꯒꯤ ꯃꯅꯨꯡꯗ ꯕꯦꯁꯥ ꯍꯥꯏꯔꯤꯕ ꯅꯨꯄꯤ ꯃꯈꯜ ꯑꯁꯤꯗꯤ ꯋꯥꯈꯜ ꯃꯄꯨꯡ ꯐꯥꯗꯦ꯫ ꯉꯥꯏꯍꯥꯛ ꯉꯥꯏꯍꯥꯛꯀꯤ ꯑꯣꯏꯕ ꯋꯥꯈꯜꯅ ꯃꯈꯣꯏꯒꯤ ꯃꯊꯧꯅꯤ꯫ ꯃꯈꯣꯏꯒꯤ ꯃꯁꯥꯗ ꯏꯀꯥꯏꯕ ꯊꯣꯏꯅ ꯂꯩꯇꯦ꯫ ꯃꯈꯣꯏꯒꯤ ꯑꯁꯣꯏꯕꯁꯤꯡ ꯑꯗꯨꯅ ꯃꯈꯣꯏꯒꯤ ꯍꯩꯅꯕꯤ ꯑꯃꯁꯨꯡ ꯂꯩꯇꯦꯡꯒꯨꯝ ꯈꯟꯗꯨꯅ ꯑꯇꯣꯞꯄꯁꯤꯡꯒ ꯉꯥꯡꯅ ꯁꯛꯅꯕꯗ ꯊꯣꯏꯅ ꯍꯩꯅꯕ ꯑꯣꯏꯗꯨꯅ ꯆꯠꯂꯤ꯫ ꯑꯗꯨꯒ ꯑꯃꯅ ꯐꯖꯕꯤ ꯍꯥꯏꯕꯁꯤꯅ ꯁꯪꯁꯥꯔꯗ ꯂꯩꯔꯤꯕ ꯄꯨꯝꯅꯃꯛ ꯐꯖꯕꯕꯨ ꯄꯥꯝꯗꯕ ꯀꯜꯂꯛꯇꯕ ꯀꯅꯥꯁꯨ ꯂꯩꯇꯕꯅꯤ꯫ ꯐꯖꯕ ꯄꯥꯝꯗꯕ, ꯑꯍꯥꯎꯕ ꯆꯥꯅꯤꯡꯗꯕ ꯂꯩꯇꯕꯅ ꯖꯤꯕ ꯄꯨꯝꯅꯃꯛ ꯀꯂꯛ ꯃꯤꯍꯧ, ꯀꯂꯛ ꯈꯝꯕꯜ ꯂꯩꯔꯤꯕꯅꯤ꯫ ꯃꯄꯨꯔꯣꯏꯕ ꯂꯩꯕꯤ ꯐꯖꯔꯕꯤ ꯅꯨꯄꯤ ꯑꯃꯕꯨ ꯀꯅꯥꯒꯨꯝꯕꯁꯤꯡꯅ ꯐꯖꯩ ꯍꯥꯏꯗꯨꯅ ꯀꯂꯛꯆꯕ, ꯃꯃꯤꯠꯁꯤꯡꯅ ꯃꯨꯟꯅ ꯌꯦꯡꯕ, ꯑꯄꯥꯝꯕ ꯐꯥꯎꯔꯤꯕꯗꯨ ꯗꯣꯁ ꯃꯈꯜ ꯑꯃꯅꯤ꯫ ꯃꯗꯨꯒꯤ ꯗꯣꯁꯇꯨ ꯅꯤꯄꯥ ꯑꯣꯏꯔꯤꯕ ꯃꯍꯥꯛꯀꯤꯁꯨ ꯌꯥꯎꯔꯤꯕꯅꯤ꯫ ꯐꯖꯕ ꯍꯥꯏꯕꯁꯤꯗꯤ ꯃꯤꯄꯨꯝ ꯈꯨꯗꯤꯡꯃꯛꯀꯤ ꯃꯤꯇꯥꯅꯐꯝ ꯑꯣꯏꯒꯗꯧꯔꯤꯕꯅꯤ꯫ ꯃꯤꯇꯥꯔꯤꯕ ꯃꯈꯣꯏꯒꯤ ꯋꯥꯈꯜꯗ ꯐꯥꯎꯔꯤꯕ ꯃꯃꯤ ꯑꯗꯨꯕꯨ ꯗꯣꯁ ꯑꯣꯏꯅ ꯂꯧꯗꯨꯅ ꯐꯖꯕ ꯍꯥꯏꯕꯁꯤ ꯅꯣꯔꯣꯛꯀꯤ ꯃꯁꯛꯅꯤ ꯍꯥꯏꯔꯤꯕꯅꯤ꯫ ꯑꯃꯅ ꯅꯨꯄꯤ ꯑꯣꯏꯔꯕꯤ ꯃꯄꯨꯔꯣꯏꯕ ꯂꯩꯔꯕꯤꯁꯤꯡꯅ ꯀꯅꯥꯒꯨꯝꯕꯅ ꯇꯁꯦꯡꯅ ꯐꯠꯇꯕ ꯊꯕꯛ ꯆꯠꯂꯨꯗ꯭ꯔꯕꯁꯨ ꯃꯥꯒꯤ ꯃꯃꯤꯠꯅ ꯀꯅꯥꯒꯨꯝꯕ ꯅꯤꯄꯥ ꯑꯃꯒꯤ ꯃꯐꯝꯗ ꯃꯃꯤꯠꯅ ꯃꯤꯇꯥꯕꯒꯨꯝ ꯌꯦꯡꯂꯨꯔꯕ ꯑꯗꯨꯒꯨꯝꯕ ꯅꯨꯄꯤ ꯑꯗꯨ ꯗꯣꯁ ꯂꯩꯔꯕꯤ ꯑꯃꯅꯤ꯫ ꯑꯗꯨꯅ ꯐꯖꯕ ꯍꯥꯏꯕꯁꯤ ꯃꯤꯇꯥꯐꯝꯅꯤ, ꯀꯂꯛꯅꯐꯝꯅꯤ, ꯃꯤꯍꯧꯅꯐꯝꯅꯤ, ꯄꯨꯝꯅꯃꯛ ꯗꯣꯁꯀꯤ ꯃꯁꯛꯅꯤ꯫ ꯅꯪꯅ ꯈꯪꯅꯕ ꯋꯥꯔꯤ ꯑꯃ ꯂꯤꯔꯒꯦ, ꯇꯥꯔꯣ꯫ ꯃꯍꯥꯚꯥꯔꯠꯀꯤ ꯋꯥꯔꯤꯅꯤ꯫ ꯅꯣꯡꯃꯒꯤ ꯅꯨꯃꯤꯠꯇ ꯖꯥꯝꯗꯒꯅꯤ ꯃꯨꯅꯤꯒꯤ ꯚꯖ ꯑꯣꯏꯕꯤ ꯃꯦꯅꯀꯥ ꯀꯧꯕꯤ ꯏꯕꯦꯝꯃ ꯃꯍꯥꯛꯅ ꯆꯠꯊꯣꯔꯛꯄꯗ ꯃꯍꯤꯟꯗ꯭ꯔ ꯄꯔꯕꯒꯤ ꯅꯤꯡꯊꯧꯒꯤ ꯀꯣꯅꯨꯡ ꯃꯅꯥꯛ ꯌꯧꯔꯛꯂꯕꯗ ꯀꯣꯅꯨꯡ ꯃꯅꯨꯡ ꯑꯗꯨꯗ ꯖꯒꯣꯏ ꯁꯥꯕꯒꯤ ꯄꯨꯡꯒꯤ ꯙꯅꯤ ꯇꯥꯏ꯫ ꯃꯍꯥꯛꯇꯤ ꯖꯒꯣꯏ ꯁꯥꯕ ꯍꯥꯏꯕꯁꯤ ꯃꯍꯥꯛꯀꯤ ꯃꯊꯧꯅꯤ꯫ ꯑꯗꯨꯅ ꯃꯍꯥꯛ ꯖꯒꯣꯏ ꯁꯥꯕꯒꯤ ꯄꯨꯡꯒꯤ ꯈꯣꯟꯖꯦꯜꯗ ꯆꯠꯄ ꯉꯝꯗ꯭ꯔꯦ꯫ ꯃꯍꯥꯛꯅ ꯆꯪꯁꯤꯜꯂꯛꯇꯨꯅ ꯊꯣꯡꯁꯪꯕꯗ ꯍꯥꯏꯖꯔꯛꯈꯤ, ꯂꯩꯄꯥꯛ ꯑꯁꯤꯕꯨ ꯀꯔꯤ ꯀꯧꯕꯒꯦ?
तारिबा पुंखोल असी जगोई की पुंखोल माली अइबुसु खरा मनुंगदा थिंजिनबिदुना जगोई साबा याउजगे हाइजरखी थोंगसंगबना इबेमा नाहकपु कनानो जगोई असिदी मी अतोपना पंगसा साबा याउबा याबा नति सारिबसिंग असिदी हाइख्रबा ngaktani aduna nangna saba yaroi hairaki meneka kaubi ibemasi jagoi bu pamjabadagi yaroi hairabasu satkiba taudana jagoi bu saningbagi mawngdo uttuna leptuna leire magi matau ubada thongsangbana hairaki ibema nahakpu kari naming kaubagi ai hak sangduna ningthauda hangat pirukige meneka na khumjaraki aigi imingdi meneka kaujei थोंगसंगमना संखिदुना निंगथौगी मफमदा हंगतसखी इनिंगथौ थोंगदा मेनेका कौबी नुपी अमा लाखौई महाकसु इनिंगथौगी जगोई साबिसिंगी मनुंगदा याउदुना जगोई खोथेक अमतंग तमजरमगे हाइजहौई महाकपु करम तौजौ हाइबगे हंगचरखी निंगथौना थाजलउ हाइबदगी थोंगसंगमना माखोंगी खोंजी ताना सिंगबा पीरदुना महाक संगनखी माकी मसक मतौ फजबा कुसु कुमेन निंथिजबा सावंग सदा उरुरगा निंथौ अदु पुंगाउ ngaukhi माकपु जगोई साबा होनखी मेनेका कौबी इबेमदो माकी साबान फजबगी खुदकी खुथेंना निंथौ अदुदा नत्तना येंगलिबा जगोई सारमबी पुनमक मिटफम होंगबा यादना मया कादोना येंगनखी निंथौ अदु मेनेकागी फजबदा ngaukre महागना मनाइसिंगदा हाइखी मफम असिदा फिजंग खलु मनाइसिंगना फिजंग खनख्रे मेनेका कौबी इबेमबु येंगलदुना हाइरखी इबेमा अइहाक नहाकी नवंगना तौ फजबा खोथेकी जगोइना सुमतख्रे नहाकी मना अमतन पीगे संगला उ हाइरखी मदुदा मेनेकाना हाइजरखी निंगथौरेन अइहाकती आश्रमदा लेबा जामदगनी कौबा मुनि अदुकी लोइनबिनी अइबु ngakpiu aigi ibungodi punamangna tawriba punamak uribani wahidu taraga Mahindra Parvagi ningthau aduna amuk hairakhi ibema aihakti nahakpu urubadagi thawai si mapan thokigadore nahangna aihakpu nungsibiu sangsada lairiba kanagumba singna lona thumna tawriba thabakpu uba khangba haunadi aina pamjabadi ngasida nati numit khudimak nahana lakpiduna आइगा पुंसी चुपा लोइना सब पामजई हाइरखी मेनेकाना निंगथौ अदुगी फजब साबान फल्लब थबाक चेंगतक ताब ख्वांग कोई कोई ताब माइथोंग पुनमपु उजरुरगा मेनेकागी थमोइदु निंगथौबु नुंसीबा फावरक्तुना इनिंगथौना मतम चुपगी थादोक पिरोय हाइरबदी याजरे हाइदुना फिजंग मनुंगदा संखी मेनेकाना हंजिलक्पा मतमदा जामदगनी मुनिना हाइरखी महापापी नाहक अमुक हंजलक्लिबदी करिगिनो नाहक महेंद्र पर्वगी निंगथौ अदुगी मनाक्ता अदुम लैबा यादबरा नाहकना खल्ली ताइबंग जीव पुनमके हक्सांगदा याउरिबा परमात्मा सिना कना खंगद्रबनी हाइदुना लोना सानरिबा पुनमक्सी परमात्मा अदुमकना अइंगोंदा ताक्लिबनी उहल्लिबनी वादु तारगा मेनेकाना हाइजरखी इबुंगोना नना अइंगोंदा पीबीनिंगबा दंदी अदुमक पीबीरो नना एहाक इसाना याजरे जामदगनीना पीगनी हाइरदुना महाकी मचानी पाहंदा नमाबु मंगा कक्तुना हालु हाइखी मासासिंग अदुना मपागी याथंग ngaktuna mamaगी मंगा कक्पा ngamdrabada मचानी पा तोंबा परशुरामदा ममाबु मंगा कक्तुना हालु हाइरक्लाबदा मपागी याथंग ngaknabagidamक ममाबु मंगा कक्तुना हाटखी मयाम्बा अहुमदुसु मपागे याथंग ngaktuna मंगा कक्तुना हाटखी मकुता पाइरिबा सिंजंग अदु मकुतगी ताव हाइबा याद्रबदा मथ्वा यामना वारबदा मपाना दोस अदु कोंगनबा त्रिथ ताक्तुना मदुदा लुपलुनबा चटख्रिङाइदा महेंद्र पर्वगी निंगथौना मेनेकाबु मागी नाक्ता लाक्त्रे करिगिनो खन्तुना मेनेकागी नाक्ता चन्नबा लाक्लम्मी मेनेकाना मंगक्का मसाका तोंगान तोंगान तादुना लेरम्बदु थेंगनरबदा निंगथौ यामना साउखिदुना नाम सोंदुना लेरिबा जामदगनी मुनिदा हे मुनि नहांगना करिगिदमक मेनेकाबु असुम तहलिबनो मुनिना हे अपंग निंगथौ
nahana karigidamak mapuriba laiba nupibu satita dharma thugaiduna dharmabu manghalibano maduda sauraba ningthau aduna muni adugi mapukta tana thinki aduga Parsuramna torambani khangbadagi Parsuram kadaida lei ta'u hairakhi munina hairakhi nahangna mabu thirudrabasu nanakta soidana lakhigani ningthau adu sauna hanki Parsuram laglabada mapana oiramlibadu hangjarabada Mahindra Parba gi ningthaunani khanglabada panthaba tawduna Mahindra Parba yaunanaba chatkiduna ningthaugi manakta lepladuna hairakhi he panglaba ningthau nahak kadaida sengadoribano nahak haujikti hingai leitredo ningthau aduna mabu kanbiu haijarakhi adubu Parsuramna magi singjangna mangakaktuna hatkhi mahagna mapagi manakta halaklabada mapa adu siramdri mahagna mapagi mapuktagi taru satke tawbada mapana satkiganu wa hairamkhige haiduna khamki munina hairakhi ipa pele aduna nangna pamba hayu hairaklabada Parsuramna mapagi mafamda haijarakhi ipana sanbirabadi nanai aigi imagi asiba haksang asi amuk hingalanbaga loinana iyambasing asibusu hingalanbiu jamdagini munina hairakhi ipana nangna madu hairakani haibasi khanglabani aduna ipagi kamandaludagi ising aduna masaga makoka sap sanana thamduna lehelaga ising dukhiu aduga ipana latuna thamliba lerung tendong asisu nangi oijahoro hairamlaga magi tadu saduk hanki meneka haibisi surarengi jagoi sabini phajabada hainingai leitabini magi masak phajabana lang oiduna Mahindra Parba gi ningthau adu mathwai mangki loinana magi mapuroiba jamdegini munisu dos adugi maina sikribaduni phajaba nupi laurubadagi mahakta natana mabu loinaramba mapuroiba phawba dos asi phangkhiduna sikribani khangu masina taba phajaba laubadagi awaba takhiba wari kaya ama leiri adubu wari asi khangna khangna seksina chalu soira roida bawafamni ngasigidi masida hana takho kona amu thengnabada ipana phaja phajaba wari kaya libigani asumna hairaga lamboibadu satkhre berasu wari du taraga mapuningdu singnana hanjarakhi bera amasung matam lei makoi ani sai kharadi nungsi sanana ingsikna panmina duna leirakhi bera lamboi baduna salam daida hairam bawahi adubudi ningsing duna da leikhi lamboi bana salam daida asumna hairam khibani ibungo nupi haibasidi mon sumbu seksina senagadabani mon haibasidi nipa amasung nupi animak khangminaribani khangminariba mon adubu seksina senaba haibasi nipa aikhoigi ithongni kanagumba maiba maibina nakhoina khangliba mon manungda phataba pot leire hairibadu kanagumba mitomna sangduna isagi imungda karamna pot hapkadoribano madu muna khangna chalu hairambadu ningsinglaktuna mayum hek yaubaga magi dupi khangandana monsum haibadi mongi cover adugi machin singsinna papaliba mari adubu monsum kawi madubu mahagna singthoklaga yengbada sanagi lik pareng achauba asangba aswanba ama thengnare mang yamna ngakre madu mana lauthoklaga losenduna thamle mahagna matau mandana hanagi matagum leikhi matam leina mana thamkhiba sanagi lik adu leiramdrabada mathwai yamna wana leikhi mahagna thengnaduna lauthokhiba oiramgani adubu aina karamna pot adugi maramda hangadoribano khanduna makoi animak amana amada hangnadana leikhi nupi asina di mana khangkhiba thoklabadi kari haina khunggadoribano khanduna leikhi punna leiminarabasu makoi animak mathamoi adudadi mapungda nungai taba awaba mamam puduna leikhi sanagi lik pareng asidi laibak aduda panba ningthau asigi manai sing sana lalonba hidinga lalonba haiba kangbu aduna nongma biragi hidian tapamda hi thangduna yarektuna leikhi nonga labada ising sokpa hidian lakpada sana lalonba kangbu aduga thengnare
मागे फजबा मसक मतौ अदु उबदा हिदिंगा लालोनबगी लुसिंगबा निपासिना माबु मुना येंगदुना लाइना सुंबा मीकुम ज्ञान तादना तुमिना लेप्तुना लैखी मागी मतौ उबदा हीरोय अमना लुसिंगबा करी तौरबगे हंगलखी मादुदा महाक ज्ञान तारक्तुना हा हायरगा नुपी अदुदा हायरखी इबेमा अखोई निंगथौगी सना लालोनबा कांगबुनी हेनुंगदा यावरिबा बोरा सिंग असि सना ngaktani अपाम सना लिक कोन यावरबसु लौबी होबा यागनी मदुदा मतम लैना असाब यावरबदी अमुक्ता अपाम यावब्र येंगजबा यागदरा हायरखी हिदिंगा लालोनबना यागनी यागनी हेनुंगदा कुमथबिरक्तुना येंगबियु हायरखी मतम लैना करिसु कोइदना हिदा कुमथदुना असाब सना सिंगदु बोरा हाइदोक्तुना येंगखी मदुदा सनागी लिक परेंग अचुंबदु यावरमखी मदु उबदा महाकी मापुंगदा यामना पामजखी महांगना सोलखी इस सना सिदी असुमना हायरगा तादा मसिगी ममल्ली कयानो हंगजरखी लालोनबना मसिगी ममल्ली खरा वांगी ममल्लु खंगलबदा मतम लैना सनागी लिक असिदी पामदी पामख्रेदा अदुबु ममल्ली यामख्रेदा असुमना खनुना लैबदु लालोनबनी पासिना करी तौरबगे पामद्रबरा हंगलखी मतम लैना पामबदी यामना पामजै अदुबु मसिगी ममल असिदी अइदी लैतबना माबु पामलबसु उपाय लैत्रे मदु तारगा निपादुना इबेमा नहाक हिदगी सबल काखलु मी अतैसी खंगनना वरी अमा सासी हायरखी माग हिदगी खोंगमानदा काखले लालोनबगी लुसिंगबा निपादुना मागी नाकता संगसिलक्तुना सनागी लिक परेंग असि अइना पीरगे मदुगी ममलदी महाकी अपाम्बा पुनिंगी वाफमदो हायरे नंगनबु यारबदी लिक परेंग असिमत नत्ते मरक मरकता नंगी दमक अइना सना कया पीगनी हायखी मदु ताबदा मतम लैदु सनादु पाम्बदगी लालोनबा निपादुना हायरिबदु यागे हायख्रे मदुदा निपादुना सनागी लिकलांगदु तुमिना पूरदुना हिदगी काखलक्तुना असोंग नरक अमदा मखोय अनि संगमिनखी असुमना फंगौखिबा लिक परेंगनी मरम असिना मतम लैना बीरदा हाइदोकपा ngamdribani बीरा असि करिसु खंगदबगुम हानगी मतगुम लैदुना मागी मौंग येंगदुना लैखी असोमदना निंगथौ असिना लैपाक असिदा लैरिबा प्रजासिंग असिगी मरकता पैसा पाइबा कया यामना यावरिबगे खंगनिंगबदगी यामलबा सनाना साबलिक परेंग असि सानदुना योनबा याहनखिबनी अदुना लालोनबसिंग अदुना कोनुंग योरकलाबदा निंगथौना हांदकी खोंगसति करम तवी सनागी लिक परेंग अचौबदुदी करम खुंगंगी मियोइना लौबगे हंगलखी लालोनबसिंगदुना हांदकी खोंगसत असिदी असाबा सनासिंगसु फना यामना सिलई अदुगा अकाइबा सनासु फना यामना फंगलई निंगथौना हायरई लिक परेंग अचौबदुदी ममल कयादा योनखिबगे मदुदा मखोई मयामदुना लिकतु थिनरखी सनादु यावरमद्रे मखोई यामना वानरमी लिक परेंग अचौबदु यावरमद्रे हायदुना निंगथौदा हंगलबदा निंगथौना मखोई पुनमक्ता मुनि येंगलखी निंगथौ अदु यामना सिंगबा धर्म लैबा निंगथौनी मांगना हायरखी नखोई चटमिनरुबा सिंग खनदुना लिक अदुबु फंगनबा तौ अदु नत्रबदी नखोई पुनमक दंडी फंगबा ताबनी मखोई पुनमकी मफमदा अकनबा वफम असि थमखी मखोई पुनमक मथवा यामना वानखी मखोई पुनमकना सनागी लिक अदुगी मतांगदा वा खनबा होरखी अदुगा लुसिंगबा निपासिनदी थोइना अवाबा लेरमदी महांगना खली दंडी फंगबा तारबसु अखोई लोइना फंगदबनी खंदुना लैखी मखोई सनागी लिक परेंग अदुगी मरमदा खंग्रिबा फावबा लालोनबा चलहनखीदी मतम लई कौबी नुपी फजबी अदुना लालोनबसिंग लाखिद्रबदा यामना वारमी महांगना लालोनबा निपादुना पीरंबा लिक परेंगदु मांगख्रे हाइगे तौबनी खनखी असोमदना निंगथौना लालोनबसिंग अदु मतम खरा असेंगबा खंगनबा होनरकपदा असेंगबा पुथोकपा ngamद्रबदा निंगथौना सावरदुना मखोई पुनमकपु कसुम संगदा थमखी
ꯃꯈꯣꯏ ꯃꯁꯦꯟꯗꯨ ꯆꯤꯡꯅꯕ ꯍꯧꯔꯛꯂꯦ꯫ ꯃꯈꯣꯏꯒꯤ ꯃꯅꯨꯡꯗ ꯅꯍꯥ ꯑꯃ ꯌꯥꯎꯔꯤꯕꯗꯨꯅ ꯃꯇꯝ ꯂꯩꯅ ꯍꯤꯅꯨꯡꯗ ꯇꯣꯡꯗꯨꯅ ꯁꯅꯥ ꯌꯦꯡꯍꯟꯈꯤꯕ ꯃꯈꯣꯏꯒꯤ ꯂꯨꯆꯤꯡꯕ ꯑꯗꯨꯒ ꯑꯔꯣꯟꯕ ꯋꯥꯔꯤ ꯁꯥꯅꯈꯤꯕꯗꯨ ꯅꯤꯡꯁꯤꯡꯂꯛꯈꯤ꯫ ꯃꯍꯥꯛꯅ ꯇꯁꯦꯡꯅ ꯎꯍꯧꯕꯗꯤ ꯅꯠꯇꯕꯅ ꯍꯥꯏꯕꯁꯨ ꯌꯥꯔꯝꯗꯦ꯫ ꯑꯗꯨꯕꯨ ꯅꯤꯡꯊꯧ ꯑꯗꯨꯅ ꯃꯈꯣꯏ ꯑꯃꯃꯝꯗ ꯀꯧꯁꯤꯟꯗꯨꯅ ꯋꯥ ꯍꯪꯂꯛꯈꯤ꯫ ꯃꯗꯨꯗ ꯅꯍꯥ ꯑꯗꯨꯅ ꯐꯖꯕꯤ ꯅꯨꯄꯤ ꯑꯃꯅ ꯁꯅꯥꯁꯤ ꯌꯦꯡꯈꯤꯕ ꯑꯃꯗꯤ ꯂꯨꯆꯤꯡꯕꯒ ꯑꯔꯣꯟꯕ ꯋꯥꯔꯤ ꯁꯥꯅꯈꯤꯕꯗꯨ ꯆꯤꯡꯅꯩ ꯍꯥꯏꯅ ꯅꯤꯡꯊꯧꯗ ꯇꯝꯂꯝꯃꯤ꯫ ꯅꯤꯡꯊꯧ ꯑꯗꯨꯅ ꯑꯗꯨ ꯑꯣꯏꯔꯕꯗꯤ ꯂꯨꯆꯤꯡꯕꯁꯤ ꯌꯥꯎꯗꯅ ꯅꯈꯣꯏ ꯁꯅꯥ ꯈꯔꯒ ꯑꯁꯥꯕ ꯂꯤꯛ ꯈꯔꯒ ꯄꯨꯗꯨꯅ ꯍꯥꯟꯅꯒꯤꯒꯨꯝ ꯂꯂꯣꯟꯕ ꯁꯥꯗꯨꯅ ꯃꯥꯒꯤ ꯍꯤꯗꯦꯟ ꯇꯥꯐꯝꯗ ꯆꯠꯂꯨ ꯍꯥꯏꯔꯛꯈꯤ꯫ ꯂꯨꯆꯤꯡꯕ ꯑꯗꯨꯗꯤ ꯀꯩꯁꯨꯝ ꯁꯪꯗ ꯊꯝꯖꯤꯜꯂꯒ ꯂꯂꯣꯟꯕ ꯅꯤꯄꯥꯁꯤꯡꯗꯨ ꯍꯤ ꯇꯣꯡꯗꯨꯅ ꯕꯤꯔꯒꯤ ꯍꯤꯗꯦꯟꯗ ꯊꯨꯡꯂꯔꯦ꯫ ꯃꯇꯝ ꯑꯗꯨꯗ ꯃꯇꯝ ꯂꯩꯅ ꯁꯅꯥ ꯂꯂꯣꯟꯕꯁꯤꯡ ꯑꯗꯨ ꯂꯥꯛꯄ ꯎꯕꯗ ꯃꯍꯥꯛꯀ ꯅꯨꯡꯁꯤꯅꯈꯤꯕ ꯁꯅꯥꯒꯤ ꯂꯤꯛ ꯄꯤꯔꯝꯕ ꯅꯤꯄꯥꯗꯨ ꯌꯥꯎꯔꯝꯒꯅꯤ ꯈꯟꯗꯨꯅ ꯌꯥꯝꯅ ꯍꯔꯥꯎꯅ ꯍꯤꯗꯦꯟꯗ ꯏꯁꯤꯡ ꯁꯣꯛꯄ ꯁꯥꯔꯗꯨꯅ ꯂꯥꯛꯈꯤ꯫ ꯃꯍꯥꯛꯅ ꯂꯨꯆꯤꯡꯕ ꯅꯤꯄꯥꯗꯨ ꯌꯥꯎꯔꯛꯄ꯭ꯔꯥ ꯍꯥꯏꯗꯨꯅ ꯌꯥꯝꯅ ꯃꯨꯟꯅ ꯌꯦꯡꯖꯈꯤ꯫ ꯃꯗꯨꯗ ꯃꯈꯣꯏꯅ ꯍꯪꯂꯛꯈꯤ, ꯀꯔꯤ ꯄꯥꯝꯕꯤꯕꯒꯦ? ꯑꯁꯥꯕ ꯁꯅꯥ ꯂꯤꯛ ꯈꯨꯖꯤ ꯈꯨꯗꯣꯞ ꯌꯥꯎꯖꯔꯤ, ꯑꯄꯥꯝꯕ ꯂꯧꯕꯤꯍꯧꯕ ꯌꯥꯒꯅꯤ ꯍꯥꯏꯔꯛꯈꯤ꯫ ꯃꯗꯨꯗ ꯃꯇꯝ ꯂꯩꯅ ꯅꯈꯣꯏꯒꯤ ꯂꯨꯆꯤꯡꯕ ꯇꯥꯗ ꯑꯗꯨꯗꯤ ꯌꯥꯎꯔꯛꯇꯕ꯭ꯔꯥ ꯍꯪꯂꯛꯈꯤ꯫ ꯃꯈꯣꯏꯅ ꯂꯨꯆꯤꯡꯕ ꯑꯗꯨꯗꯤ ꯁꯅꯥꯒꯤ ꯂꯤꯛ ꯑꯆꯧꯕ ꯑꯃ ꯁꯥꯕꯗꯨ ꯂꯣꯏꯁꯤꯟꯕ ꯉꯝꯗꯗꯨꯅ ꯁꯥꯕ ꯂꯣꯏꯔꯒ ꯃꯊꯪꯒꯤ ꯈꯣꯡꯆꯠꯇ ꯌꯥꯎꯔꯛꯀꯅꯤ꯫ ꯃꯥꯅ ꯍꯥꯏꯔꯛꯄꯗ ꯀꯅꯥꯒꯨꯝꯕ ꯅꯨꯄꯤꯁꯤꯡꯅ ꯃꯈꯣꯏꯅ ꯁꯤꯡꯅꯈꯤꯕ ꯂꯤꯛ ꯑꯗꯨ ꯄꯨꯕꯤꯔꯛꯇꯕ꯭ꯔꯥ ꯍꯪꯂꯛꯄ ꯌꯥꯎꯔꯕꯗꯤ ꯅꯍꯥꯟꯒꯤ ꯑꯗꯨꯗꯒꯤ ꯍꯦꯟꯅ ꯐꯖꯕ ꯇꯝꯐꯥ ꯈꯔ ꯍꯥꯞꯀꯗꯕꯗ ꯉꯥꯏꯍꯧꯔꯦ, ꯈꯨꯝꯕꯤꯌꯨ ꯍꯥꯏꯖꯔꯛꯈꯤ ꯍꯥꯏꯈꯤ꯫ ꯃꯗꯨ ꯇꯥꯔꯒ ꯅꯨꯄꯤ ꯑꯗꯨꯅ ꯑꯁꯦꯡꯕ ꯑꯣꯏꯔꯕꯣꯏ ꯅꯤꯡꯗꯨꯅ ꯅꯍꯥꯗꯨꯕꯨ ꯀꯧꯈꯠꯂꯒ ꯂꯣꯟꯅ ꯍꯥꯏꯔꯛꯏ, ꯏꯕꯨꯡꯉꯣ, ꯅꯍꯥꯛꯅ ꯃꯉꯣꯟꯗ ꯈꯔ ꯇꯝꯕꯤꯌꯨ꯫ ꯅꯍꯥꯟ ꯃꯍꯥꯛꯅ ꯄꯤꯔꯝꯕ ꯁꯅꯥꯒꯤ ꯂꯤꯛ ꯄꯔꯦꯡ ꯑꯗꯨꯗꯤ ꯑꯩꯅ ꯃꯣꯟꯁꯨꯡꯒꯤ ꯃꯅꯨꯡꯗ ꯍꯥꯞꯆꯤꯜꯂꯒ ꯃꯣꯟꯒꯤ ꯃꯈꯥ ꯊꯪꯅ ꯊꯝꯕꯗ ꯂꯩꯔꯝꯗ꯭ꯔꯦ꯫ ꯃꯗꯨ ꯃꯥꯡꯈꯤꯕꯗ ꯑꯩꯍꯥꯛ ꯌꯥꯝꯅ ꯋꯥꯔꯦ꯫ ꯏꯄꯨꯔꯣꯏꯕ ꯈꯪꯍꯟꯒꯗꯕꯁꯨ ꯑꯔꯣꯟꯕ ꯑꯣꯏꯕꯅ ꯇꯥꯛꯊꯣꯛꯄ ꯌꯥꯗ꯭ꯔꯦ꯫ ꯃꯍꯥꯛ ꯃꯊꯪꯒꯤ ꯈꯣꯡꯆꯠꯇ ꯌꯥꯎꯕꯤꯔꯛꯇꯨꯅ ꯑꯩꯅ ꯋꯥꯔꯤꯕꯁꯤ ꯀꯣꯛꯍꯟꯕꯤꯌꯨ ꯍꯥꯏꯅ ꯈꯔ ꯇꯝꯕꯤꯌꯨ ꯍꯥꯏꯔꯛꯈꯤ꯫ ꯃꯗꯨ ꯇꯥꯕꯗ ꯅꯤꯄꯥꯁꯤ ꯌꯥꯝꯅ ꯍꯔꯥꯎꯅ ꯐꯒꯅꯤ ꯍꯥꯏꯖꯒꯦ ꯍꯥꯏꯔꯛꯈꯤ꯫ ꯋꯥꯔꯤꯗꯨ ꯈꯪꯕꯗꯒꯤ ꯂꯂꯣꯟꯕꯁꯤꯡꯗꯨ ꯃꯈꯥ ꯇꯥꯅ ꯆꯠꯊꯕ ꯇꯧꯗꯅ ꯀꯣꯅꯨꯡ ꯇꯝꯅ ꯍꯤ ꯍꯣꯟꯗꯨꯅ ꯂꯥꯛꯈꯤ꯫ ꯃꯈꯣꯏꯅ ꯅꯤꯡꯊꯧꯗ ꯋꯥꯔꯤ ꯄꯨꯝꯅꯃꯛ ꯇꯝꯂꯕꯗ ꯅꯤꯡꯊꯧꯅ ꯅꯨꯄꯤ ꯑꯗꯨꯕꯨ ꯐꯥꯔꯨꯅꯕ ꯃꯅꯥꯏꯁꯤꯡ ꯊꯥꯔꯛꯈꯤ꯫ ꯅꯤꯡꯊꯧꯒꯤ ꯃꯅꯥꯏꯁꯤꯡꯅ ꯅꯍꯥꯛꯀꯤ ꯁꯅꯥ ꯑꯁꯥꯕ ꯂꯤꯛ ꯑꯗꯨ ꯁꯥꯕ ꯂꯣꯏꯔꯦ, ꯄꯥꯝꯃꯤ ꯄꯥꯝꯗꯦ ꯌꯦꯡꯅꯕ ꯅꯪꯕꯨ ꯀꯧꯈꯠꯄ ꯂꯥꯛꯄꯅꯤ ꯇꯝꯂꯕꯗ ꯅꯨꯄꯤ ꯑꯗꯨ ꯌꯥꯝꯅ ꯍꯔꯥꯎꯔꯦ꯫ ꯃꯍꯥꯛꯅ ꯕꯤꯔꯕꯨ ꯌꯦꯡꯂꯗꯨꯅ, ꯅꯤꯄꯥ, ꯑꯩꯍꯥꯛ ꯁꯅꯥꯒꯤ ꯂꯤꯛ ꯄꯔꯦꯡ ꯑꯃ ꯁꯅꯥ ꯂꯂꯣꯟꯕꯁꯤꯡ ꯑꯁꯤꯗ ꯁꯤꯡꯅꯕꯅꯤ, ꯃꯗꯨ ꯁꯥꯕ ꯂꯣꯏꯔꯦ, ꯑꯄꯥꯝ ꯄꯥꯝꯗ ꯌꯦꯡꯕ ꯂꯥꯛꯎ ꯍꯥꯏꯔꯤ꯫ ꯑꯩꯍꯥꯛ ꯆꯠꯂꯨꯈꯤꯒꯦ, ꯍꯜꯂꯛꯄꯗꯤ ꯃꯈꯣꯏꯅ ꯊꯤꯟꯕꯤꯔꯛꯇ꯭ꯔꯕꯗꯤ ꯅꯨꯃꯤꯠ ꯅꯤꯅꯤꯗꯤ ꯆꯪꯕ ꯌꯥꯏ ꯍꯥꯏꯔꯒ ꯃꯈꯣꯏꯒ ꯂꯣꯏꯅꯅ ꯍꯔꯥꯎꯅ ꯆꯠꯈꯤ꯫ ꯃꯥꯅ ꯈꯜꯂꯤ, ꯍꯟꯗꯛꯇꯤ ꯁꯅꯥ ꯊꯣꯛꯄ ꯃꯥꯒꯤ ꯃꯅꯥꯛꯇ ꯑꯗꯨꯝ ꯂꯩꯊꯣꯛꯂꯒꯦ, ꯑꯃꯨꯛ ꯍꯜꯂꯛꯂꯔꯣꯏ ꯈꯟꯈꯤ꯫ ꯅꯤꯡꯊꯧ ꯀꯣꯅꯨꯡ ꯌꯧꯔꯕꯗ ꯅꯤꯡꯊꯧꯅ ꯌꯥꯝꯅ ꯍꯔꯥꯎ ꯍꯔꯥꯎ ꯀꯧꯁꯤꯟꯕꯤꯔꯛꯇꯨꯅ ꯅꯍꯥꯟ ꯂꯨꯆꯤꯡꯕꯅ ꯄꯤꯔꯝꯕ ꯂꯤꯛ ꯑꯗꯨꯒ ꯆꯞ ꯃꯥꯟꯅꯕ ꯁꯅꯥꯒꯤ ꯂꯤꯛ ꯄꯔꯦꯡ ꯑꯃ ꯄꯨꯊꯣꯛꯇꯨꯅ ꯃꯉꯣꯟꯗ ꯄꯤꯔꯒ ꯌꯦꯡꯍꯟꯕꯗ ꯃꯥꯅ ꯁꯣꯜꯂꯛꯈꯤ, ꯆꯞ ꯃꯥꯟꯅꯩꯗ ꯍꯥꯏꯔꯛꯈꯤ꯫ ꯃꯗꯨ ꯇꯥꯕꯗ ꯅꯤꯡꯊꯧꯅ ꯍꯥꯏꯔꯛꯏ, ꯀꯔꯤꯅꯣ ꯅꯪꯅ ꯍꯥꯏꯔꯤꯕꯗꯨꯕꯨ ꯀꯔꯤꯒ ꯃꯥꯟꯅꯩ ꯍꯥꯏꯔꯤꯕꯅꯣ? ꯃꯗꯨꯗ ꯃꯇꯝ ꯂꯩꯅ ꯏꯅꯤꯡꯊꯧ ꯏꯕꯨꯡꯉꯣ, ꯁꯅꯥ ꯌꯣꯟꯕ ꯂꯥꯛꯄ ꯇꯥꯗ ꯂꯨꯆꯤꯡꯕ ꯑꯗꯨꯅ ꯑꯩꯒꯤ ꯑꯣꯏꯖꯧ ꯍꯥꯏꯗꯨꯅ ꯄꯤꯔꯝꯕ ꯂꯤꯛ ꯑꯗꯨꯒ ꯃꯥꯟꯅꯩ ꯍꯥꯏꯖꯕꯅꯤ ꯈꯨꯝꯈꯤ꯫ ꯃꯗꯨ ꯇꯥꯕꯗ ꯅꯤꯡꯊꯧ ꯑꯗꯨꯅ ꯂꯤꯛ ꯑꯗꯨꯗꯤ ꯀꯗꯥꯏꯗ ꯆꯠꯈ꯭ꯔꯕꯒꯦ ꯍꯪꯂꯛꯈꯤ꯫ ꯏꯅꯤꯡꯊꯧ ꯏꯕꯨꯡꯉꯣ, ꯅꯅꯥꯏꯅ ꯃꯣꯟꯁꯨꯝ ꯃꯅꯨꯡꯗ ꯍꯥꯞꯆꯤꯜꯂꯒ ꯃꯣꯟꯗꯨ ꯃꯊꯛ ꯃꯈꯥ ꯑꯣꯟꯊꯣꯛꯇꯨꯅ ꯇꯨꯝꯖꯕꯅꯤ, ꯑꯗꯨꯕꯨ ꯃꯇꯝ ꯈꯔꯒꯤ ꯃꯇꯨꯡꯗ ꯂꯩꯔꯝꯗ꯭ꯔꯦ꯫ ꯑꯩꯒꯤ ꯅꯤꯄꯥꯗ ꯍꯪꯒꯗꯕꯁꯨ ꯇꯥꯗ ꯂꯨꯆꯤꯡꯕ ꯑꯗꯨꯅ ꯂꯣꯟꯅ ꯄꯤꯔꯝꯕ ꯑꯣꯏꯕꯅ ꯍꯪꯒꯗꯕꯁꯨ ꯀꯗꯥꯏꯗꯒꯤꯅꯣ ꯍꯪꯂꯛꯀꯗ꯭ꯔꯥ ꯈꯟꯖꯗꯨꯅ ꯍꯪꯖꯗ꯭ꯔꯦ ꯍꯥꯏꯔꯛꯈꯤ꯫ ꯋꯥꯗꯨ ꯇꯥꯔꯒ ꯅꯤꯡꯊꯧꯅ ꯅꯣꯛꯂꯗꯨꯅ ꯍꯥꯏꯔꯛꯈꯤ, ꯅꯈꯣꯏ ꯑꯅꯤ ꯃꯣꯟ ꯈꯨꯅꯤꯡꯃꯨꯛꯇ ꯁꯥꯡꯕ ꯑꯗꯨꯗ ꯈꯥꯡꯃꯤꯟꯅꯗꯨꯅ ꯇꯨꯃꯤꯟꯅꯔꯤꯕ ꯅꯪꯅ ꯅꯨꯡꯁꯤꯖꯈ꯭ꯔꯕꯅꯤ ꯍꯥꯏꯕ ꯅꯤꯄꯥ ꯑꯗꯨ ꯐꯥꯎꯕ ꯅꯪꯅ ꯈꯪꯍꯟꯅꯤꯡꯗꯗꯨꯅ ꯅꯪꯒꯤ ꯅꯨꯡꯁꯤꯖꯈ꯭ꯔꯕ ꯅꯕꯨꯡ ꯁꯅꯥ ꯂꯂꯣꯟꯕ ꯅꯤꯄꯥ ꯑꯁꯤꯅ ꯄꯤꯔꯝꯕ ꯂꯤꯛ ꯄꯔꯦꯡ ꯑꯗꯨ ꯂꯣꯠꯇꯨꯅ ꯊꯝꯂꯤꯕ ꯀꯌꯥꯗ ꯅꯨꯡꯁꯤꯈ꯭ꯔꯕ ꯅꯨꯄꯤ ꯑꯣꯏꯕꯤꯒꯤ ꯊꯃꯣꯏꯅꯣ? ꯅꯤꯡꯊꯧꯅ ꯍꯥꯏꯔꯛꯏ꯫ ꯅꯍꯥꯛ ꯏꯁꯩ ꯑꯃ ꯇꯥꯔꯕ꯭ꯔꯥ? ꯏꯁꯩꯗꯨꯗꯤ ꯃꯣꯂꯥꯡꯈꯥꯗ ꯂꯣꯠꯇꯨꯅ ꯊꯝꯂꯤꯕꯤ ꯄꯥꯝꯃꯨꯕ ꯀꯅꯥꯒꯤ ꯈꯨꯗꯣꯜꯅꯣ, ꯅꯨꯡꯁꯤꯕ ꯀꯅꯥꯒꯤ ꯈꯨꯗꯝꯅꯣ ꯍꯥꯏꯕ ꯏꯁꯩ ꯑꯗꯨ ꯇꯥꯔꯕ꯭ꯔꯥ?
aduna nangna nungsijaba sana lalonba nipa adugi nungsi khudol adubu seksena thamgedi haidraga mon sum manungda haptuna thambadagi mangkhiduna mon adumaktada khangduna tuminariba na puroibadasu hangjaba ngamdraba kayada laibak thikrabano hairaga ningthau aduna khali nupi asige masak mafasa asiga tauthoklamniba thabag asiga onthongna onakreda taibang panba haibasi kibu kirakleda aigi maharana sing asisu mahakum maron naibi yauramduna aisu awaba tarakadra khanduna mapungnindu yamna chingnakhi ningthauna manai sing yengladuna nakoi kana kana lai maduda ningthau manai ani chongthoklaktuna nupi asigi nipa adu nakoi anina sagol tongduna chalaga konungda laktaba yade haiduna khara lokal uso hairaki nipa ani duna sagol tongduna biragi manakta laktuna ningthauna mahakpu kokphatpagi wafamdu tamlabada bira mapungninda bhap taraduna mahakna monsum manungdagi lokthokhiba sanagi lik pareng adu magi furit khawda section hablaga makoi nipa ani duga loinana sagon tongduna konungda karakhi ningthaubu khurumjakhi ningthauna hanglakhi nipa nangi namingdi kari kaubage lairiba nupi asi masak khangbra birana haijarakhi mahak asi ngasi haiba numit asigi mamang numinini gi mamangdadi nanai aigi nupi oijarami madugi matungdagi sana lalonba singa samina khiba numit adudagidi aigi nupini khanjakhidre magi pakhomda taraka ningthaudu mapungning nungai mahangna pangthokningliba wayendu mapung pharagani khalli adu oirabadi nakhoi ani laiminaringaida nahangna mon manungdagi mahagi sanagi lik pareng ama lotuna thamjabadu lokthokhi haibasi chumbra haujik madu kadaida nangna thamkhrabage maramdu sengna hayu hairakhi ningthaugi wadu taraka birana khumjarakhi iningthau ibungo nanaisu sanagi lik adugi maramgi damak thawai siamna wana mapu asengba khangjaningbadagi leijarakpani aikoi ani laiminarakpada maman yamkhraba sanagi lik asigumba amata mahakpu aina thonbikhiba ngamjakhidi adubu mon manung aikoi ani na khangliba aduda lairamba thengnabada angakpa phauki aina mangonda hangadabasu aikoi idi asigumba lik amata mamang thakta laitabana kanagi oirangbadagi mapu asengba ama tholakhigani magi oirabadi mana soidana aingonda hanglakhigani maduda pithoke khanjaduna thamjakhibani haujikti mapu asengba khangjarabanina iningthauda pijarabani hairaga furik khawdagi lik adu lauthoklaga ningthauda kachakhi biragi asengba mataw adu uraga ningthau yamna penkhi magi nupi matam laina madu uraga pungangakhi madugi matungda ningthauna sana lalonba lusingbadu kaisum sangda lairibadu ningthaugi mamangda puhalakhi madu ubada matam laidu yamna ngakhi ningthau aduna nahangna sana asi nupi asida pithoklamlaga mangkhre haijinduna nanga chaminaba lalonba khongloi sing asibu kayada wahankhiba aduna nakhoi animak dandi phangbam thui ningthauna manai angamba sing kausinduna hairakhi masak phajabi masam sangbi mapuroiba lairabi nupi asina sana asi pambagi damak mapuroibabu somdana thamlaga aron bani pa thamduna laibagi damak aduga nipa asina apamba magi damak minamba ngangduna loina ba magi khongloi singbu wahan khibagi damak makoi animak maru kokthoklaga hamu yengang phajana tairaga makhwangda yengkok pullaga yanduna kaithel khudingmakta puduna phu haikhi matamadudagi hauraga ngasi phawba nupa nupi maram chat chumdaba sing pharaga ima ibel singna maru kokpa chatnakhi haujikti biradu sadu lamboibana takpiramba laiwadu achumba mangni khanjaduna masak phajabi laurubadagi kari taurakadagi khanjarambadu koksaduna laikhi ningthauna birabu asingbani pani khanduna ningthau konungi phamnaiba haptuna nungaina panminakhi matanga swaida wari siloisinjare anauba wari amada mayanga punamuk thengnaminarasi